2022 masi ꯑꯩꯈꯣꯏꯒꯤ ꯊꯧꯔꯝ ꯑꯁꯤ ꯅꯍꯥꯟꯗꯒꯤ ꯉꯁꯤ ꯅꯨꯃꯤꯠ ꯍꯨꯝꯅꯤ ꯁꯨꯕ ꯐꯥꯎꯕ ꯏꯁꯣꯔꯅ ꯃꯄꯨꯡ ꯐꯥꯅ ꯑꯩꯈꯣꯏꯅ ꯍꯥꯟꯅ ꯈꯪꯉꯝꯗꯕ ꯑꯩꯈꯣꯏꯅ ꯃꯊꯧ ꯇꯥꯕ ꯄꯨꯝꯅꯃꯛ ꯃꯊꯪ ꯑꯩꯈꯣꯏꯗ ꯈꯪꯍꯟꯕꯤꯔꯛꯄ ꯏꯁꯣꯔ ꯊꯋꯥꯏ ꯑꯗꯨꯒꯤ ꯃꯗꯨꯒꯤ ꯂꯣꯏꯅꯕꯤꯕ ꯃꯗꯨꯒꯤꯗꯃꯛꯇ ꯏꯁꯣꯔꯕꯨ ꯃꯍꯥꯛꯀꯤ ꯑꯅꯤꯡꯕꯅꯤ ꯍꯥꯏꯕꯁꯤ ꯑꯩꯈꯣꯏꯒꯤ ꯊꯃꯣꯏꯗꯁꯨ ꯏꯁꯣꯔꯒꯤ ꯑꯆꯨꯝꯕ ꯊꯋꯥꯏꯗꯨꯅ ꯈꯪꯍꯟꯕꯤ ꯃꯗꯨꯒꯤꯗꯃꯛ ꯊꯥꯒꯠꯆꯔꯤ ꯑꯗꯨꯒ ꯑꯩꯈꯣꯏ ꯃꯔꯨꯑꯣꯏꯅ ꯑꯩꯈꯣꯏꯒꯤ ꯊꯧꯔꯝ ꯑꯁꯤ ꯃꯄꯨꯡ ꯐꯥꯅꯅꯕꯒꯤ ꯍꯦꯟꯅ ꯑꯩꯈꯣꯏ ꯉꯔꯥꯡ ꯅꯍꯥꯟꯗꯒꯤ ꯑꯩꯈꯣꯏꯅ ꯇꯥꯈꯤꯕ ꯇꯝꯈꯤꯕ ꯄꯨꯝꯅꯃꯛꯁꯤꯡ ꯑꯁꯤ ꯑꯩꯈꯣꯏꯗ ꯍꯦꯟꯅ ꯃꯁꯤ ꯄꯨꯝꯅꯃꯛꯁꯦ ꯑꯣꯏꯔꯛꯅꯅꯕꯒꯤꯗꯃꯛꯇ ꯃꯄꯨꯡ ꯐꯥꯅ ꯑꯩꯈꯣꯏꯒꯤ ꯏꯀꯥꯏ ꯈꯨꯝꯅꯕꯗ ꯃꯇꯤꯛ ꯆꯥꯔꯕ ꯔꯦꯚꯔꯦꯟ ꯑꯩꯈꯣꯏ ꯄꯥꯁꯇꯔ ꯍꯦꯂꯤ ꯑꯗꯨꯒ ꯑꯩꯈꯣꯏ ꯅꯨꯡꯁꯤꯔꯕ ꯑꯩꯈꯣꯏꯒꯤ ꯏꯅꯥꯎ ꯃꯈꯣꯏ ꯑꯅꯤꯗ ꯃꯄꯨ ꯏꯕꯨꯡꯉꯣꯒꯤ ꯊꯋꯥꯏꯅ ꯋꯥ ꯉꯥꯡꯕꯤꯗꯨꯅ ꯑꯩꯈꯣꯏꯒꯤ ꯊꯧꯔꯝ ꯑꯁꯤ ꯑꯩꯈꯣꯏꯒꯤ ꯆꯔꯆ ꯑꯁꯤꯒꯤꯗꯃꯛꯇ ꯌꯥꯝꯅ ꯋꯥꯈꯜ ꯏꯁꯣꯔꯅ ꯄꯤꯕꯤꯔꯒ ꯂꯧꯁꯤꯡ ꯄꯤꯕꯤꯗꯨꯅ ꯑꯩꯈꯣꯏꯗ ꯃꯗꯨꯒꯤ ꯆꯤꯟꯖꯥꯛ ꯑꯗꯨ ꯑꯩꯈꯣꯏꯗ ꯄꯤꯖꯕꯤꯕꯒꯤꯗꯃꯛ ꯑꯃꯨꯛꯀꯁꯨ ꯍꯟꯅ ꯑꯩꯅ ꯑꯩꯈꯣꯏ ꯄꯥꯁꯇꯔ ꯍꯦꯂꯤ ꯑꯃꯁꯨꯡ ꯑꯩꯒꯤ ꯅꯨꯡꯁꯤꯔꯕ ꯏꯅꯥꯎ ꯆꯤꯡꯈꯩ ꯃꯈꯣꯏ ꯑꯅꯤꯕꯨꯁꯨ ꯈ꯭ꯔꯤꯁꯇ ꯖꯤꯁꯨꯒꯤ ꯃꯤꯡꯗ ꯊꯥꯒꯠꯆꯔꯤ ꯍꯔꯥꯎꯕ ꯐꯣꯡꯗꯣꯛꯆꯔꯤ ꯃꯇꯝꯗꯤ ꯃꯤꯅꯤꯠ 15ꯃꯨꯛꯀꯤ ꯃꯇꯝꯅꯤꯀꯣ ꯑꯁꯤꯒꯤ ꯃꯅꯨꯡꯗ ꯑꯩ ꯀꯩꯅꯣ ꯇꯧꯖꯅꯕ ꯍꯣꯠꯅꯖꯒꯦ ꯑꯩꯈꯣꯏ ꯅꯍꯥꯟꯗꯒꯤ ꯌꯥꯝꯅ ꯐꯖꯕ ꯏꯁꯥꯒꯤ ꯑꯣꯏꯅ ꯌꯥꯝꯅ ꯃꯔꯨꯑꯣꯏꯕ ꯌꯥꯝꯅ ꯇꯥꯍꯟꯕꯤꯈ꯭ꯔꯦ ꯑꯩꯈꯣꯏꯒꯤ ꯀꯩꯅꯣꯒꯤ ꯃꯇꯥꯡꯗꯁꯨ ꯑꯩꯈꯣꯏꯒꯤ ꯍꯛꯆꯥꯡ ꯍꯥꯟꯅꯒꯤ ꯊꯥꯗꯣꯛꯄ ꯉꯝꯗꯕ ꯑꯔꯤꯕ ꯃꯤꯄꯥꯜ ꯀꯔꯝꯅ ꯊꯥꯗꯣꯛꯀꯅꯤ ꯍꯥꯏꯕꯒꯤ ꯃꯇꯥꯡ ꯏꯁꯣꯔꯗ ꯈ꯭ꯔꯤꯁꯇ ꯖꯤꯁꯨꯗ ꯂꯥꯛꯈ꯭ꯔꯕ ꯑꯁꯦꯡꯕ ꯄꯨꯟꯁꯤ ꯑꯅꯧꯕ ꯄꯨꯟꯁꯤ ꯙꯔꯃ ꯆꯦꯜꯍꯟꯕꯤꯈ꯭ꯔꯕ ꯏꯕꯨꯡꯉꯣꯒꯤ ꯃꯆꯥ ꯑꯣꯏꯍꯟꯕꯤꯈ꯭ꯔꯕ ꯑꯃꯅ ꯃꯗꯨꯒꯤ ꯏꯃꯨꯡ ꯃꯅꯨꯡ ꯑꯗꯨꯗꯁꯨ ꯑꯩꯈꯣꯏ ꯌꯥꯕꯤꯈ꯭ꯔꯦ ꯑꯩꯈꯣই ꯏꯁꯣꯔꯒꯤ ꯊꯧꯖꯥꯜ ꯑꯗꯨꯗꯒꯤ ꯃꯗꯨꯒꯤ ꯏꯃꯨꯡ ꯑꯗꯨꯗ ꯑꯩꯈꯣꯏꯒꯤ ꯃꯗꯨꯒꯤ ꯏꯃꯨꯡ ꯃꯅꯨꯡ ꯑꯗꯨꯗꯒꯤ ꯂꯩꯔꯤꯕ ꯑꯩꯈꯣꯏ ꯃꯆꯥ ꯑꯃ ꯑꯣꯏꯅ ꯃꯄꯥꯒꯤ ꯃꯆꯥ ꯑꯃ ꯑꯣꯏꯅ ꯑꯩꯈꯣꯏꯅ ꯀꯔꯝꯅ ꯆꯠꯀꯅꯤ ꯍꯥꯏꯕꯁꯤꯒꯤ ꯃꯇꯥꯡꯗꯁꯨ ꯐꯖꯅ ꯑꯩꯈꯣꯏ ꯇꯝꯈ꯭ꯔꯦ ꯃꯗꯨꯒꯤ ꯃꯇꯥꯡꯗ ꯌꯥꯝ ꯍꯔꯥꯎꯏ ꯌꯥꯝ ꯃꯊꯧ ꯇꯥꯕ ꯃꯔꯝꯗꯒꯤ ꯑꯩꯈꯣꯏꯒꯤ ꯊꯧꯔꯝ ꯑꯁꯤ ꯏꯁꯣꯔꯅ ꯁꯤꯟꯕꯤꯕꯅꯤ ꯍꯥꯏꯕꯁꯤ ꯍꯧꯖꯤꯛꯁꯨ ꯑꯩ ꯑꯃꯨꯛꯀꯁꯨ ꯍꯟꯅ ꯍꯥꯏꯗꯣꯛꯆꯔꯤ ꯑꯗꯣ ꯑꯩ ꯏꯍꯥꯟ ꯍꯥꯟꯕꯗ ꯕꯥꯏꯕꯜ ꯁꯥꯁꯇ꯭ꯔꯗꯒꯤ ꯏꯁꯣꯔꯒꯤ ꯋꯥꯍꯩ ꯄꯥꯊꯣꯛꯇꯨꯅ ꯑꯩꯈꯣꯏ ꯇꯥꯃꯤꯟꯅꯁꯤ ꯔꯣꯃꯤꯌꯣꯁꯤꯡꯗ ꯄꯣꯜꯅ ꯏꯕ ꯆꯤꯊꯤ ꯔꯣꯃꯤꯌꯣꯒꯤ ꯄꯟꯗꯨꯞ 12 ꯑꯩ ꯄꯥꯊꯣꯛꯆꯔꯛꯀꯦ ꯃꯌꯥꯝ ꯇꯥꯃꯤꯟꯅꯁꯤ ꯈ꯭ꯔꯤꯁꯇꯗ ꯅꯧꯅ ꯍꯤꯡꯕ ꯃꯔꯝ ꯑꯗꯨꯅ ꯍꯦ ꯏꯆꯤꯟ ꯏꯅꯥꯎꯁꯥ ꯅꯈꯣꯏꯅ ꯅꯪꯒꯤ ꯍꯛꯆꯥꯡꯕꯨ ꯑꯍꯤꯡꯕ ꯑꯁꯦꯡꯕ ꯑꯃꯁꯨꯡ ꯏꯁꯣꯔꯕꯨ ꯄꯦꯜꯍꯟꯕ ꯏꯔꯥꯠꯄꯣꯠ ꯑꯣꯏꯅ ꯀꯠꯅꯅꯕ ꯑꯩꯅ ꯏꯁꯣꯔꯒꯤ ꯆꯥꯟꯕꯤꯕꯒꯤ ꯃꯄꯥꯟꯅ ꯅꯈꯣꯏꯗ ꯅꯣꯟꯖꯔꯤ ꯃꯁꯤ ꯅꯈꯣꯏꯒꯤ ꯊꯋꯥꯏꯒꯤ ꯑꯣꯏꯕ ꯊꯧꯒꯜꯅꯤ ꯑꯩꯅ ꯐꯖꯅ ꯌꯥꯝꯅ ꯅꯨꯡꯁꯤꯅ ꯏꯆꯝ ꯆꯝꯅ ꯏꯕ ꯆꯤꯊꯤ ꯅꯠꯇꯦꯁꯦ ꯆꯥꯟꯕꯤꯕꯒ ꯀꯣꯟꯅꯅ ꯌꯥꯝꯅ ꯃꯤꯁꯤꯡꯗꯨꯒꯤ ꯂꯩꯔꯤꯕ ꯃꯤꯁꯤꯡꯗꯨ ꯃꯇꯝꯗꯨꯗ ꯃꯥꯅ ꯁꯦꯟꯕꯤꯔꯤꯕ ꯃꯤꯁꯤꯡꯗꯨ ꯃꯗꯨꯒꯤ ꯃꯤꯁꯤꯡꯗꯨꯗ ꯃꯥꯅ ꯑꯩꯈꯣꯏ ꯍꯥꯏꯔꯤꯕ ꯆꯤꯊꯤ ꯑꯁꯤ ꯏꯔꯒ ꯃꯤꯁꯤꯡ ꯑꯗꯨꯒꯤ ꯃꯅꯥꯀꯣꯡꯗ ꯇꯥꯍꯟꯕꯤꯕꯅꯤ ꯆꯥꯟꯕꯤꯕꯒꯤ ꯃꯄꯥꯟꯅ ꯌꯥꯝꯅ ꯅꯣꯂꯨꯛꯅ ꯑꯩꯈꯣꯏ ꯏꯔꯒ ꯑꯩꯈꯣꯏꯗ ꯇꯥꯍꯟꯕꯤꯕꯅꯤ ꯍꯥꯏꯕꯁꯤ ꯑꯩꯅ ꯍꯥꯏꯖꯅꯤꯡꯉꯤ ꯑꯗꯨꯅ ꯑꯃꯨꯛꯀꯁꯨ ꯍꯧꯖꯤꯛꯀꯤ ꯀꯩꯅꯣꯗꯨꯒꯅꯤ ꯑꯗꯨꯝ
Romeo-gi Nipan-gi aroibagi kanose tanga pajarake maram aduna hakchangda leibasing aduna isorbu pelanba ngamde hakchangda leibasing aduna isorbu pelanba ngamde aduna aikoina pena aikoibu ipa isor ama khaktang ngaiba ani sudaba macani pa ama khaktang ngaiba adu miyoi bai khoi gi damakta thabirak tuna mapung phana irat pot oina akhoi gi damakta katpi khre ibungonadi akhoi gi punchi si pap adu dagi akhoi ningtamba punchi pap kokpi ba punchi adu pibire adu icham chamna pibiba du khakta natana aikoina munna akhoi jengjaba matamda khanjaba matamdadi magi mapunchidu ihing naing thokna awaba khangduna akhoi gi damakta sibiraba matungda aikoida lomanai daba punchi madugi punchi du aikoida pibibani maduda mapui bungogi ipa isorgi khwaidagi apen mani haibase aikoina uba phangi pele akhoi kanbiba punchi phangbachi ado kanbiba phangkraba aran kubam phangkraba lomanai daba punchi phangaba adugumlaba isorgi machamak oina ikoi leikraba ikoi dasu karamna chalaningi hakchang si ikoi sengna thamnana bagi damakta isorda irat pot oina katna bagi damakta su ikoi gi isorgi wahi asi degi ikoina ujaba phangi nakoi gi hakchang adu aseng ba irat pot oina katna nabagi damak aina chanbiba makai mapalna nokoida nonjari na haibani aduna ekoi thawai dadi ekoi aran kubam phangne mangba yararoi daba aran kubam isorna pibire adubu taibang pan sida ekoina matam khara ibungogi thagol tauringai gi marak asida ekoi gi hakchang sichu sengna ekoi leibasi pamba maramdagi asengba irat pot adu oina ekoina leibase ekoidagi pamba maramdagi mapui bungona ekoida masi iraga ekoida khanganbibani haibase aina haijaningi aduna handaki ekoigi tambiba matang tambirakpasida aigi punsidasu aigi hujik aigonda di damna aigi thamoida tambiringai manungdudasu aina tajaba matamda ai samakta oina aina laujai maramdi ai sagi oina tajaba aina taba matamda aingonda jamna phaujabani masi hakchang che sengna thambagi se aduna hakchang sengna thambadusu aikoi masida aikoina harau ningai oibadudi karino haiba matamda nangi hakchang du aseng bai irat pot amagumna katlu haibase tawbagi di mase yathang makalamani adubu haidi bai yathang asi miyoi bai koina ngamloi da bordi mapui bungona koida piram loi da bani mase yang na haijaningi ai koina ngamgadaba oiba maramdagi madugi pangal adu shorna koida pibire pangal pibiri ba pangal adu ai koida madu ibungona khangni madu khangba maramdagi ai koi shorna madu irat pot oina kathu haiduna ai koida madu ai koida haibiyoni koina ngamloi da bordi mapui bungona koida hairoi koina ngamgadaba du koina ngamgadaba haibasi ngamgadabagi khulai do mapui bungona koida ihana pibire haibasi koina madugi pangal loi koida pibire haibasi koigi isorgi wahidagi matang koina parabadi tongan ba koi lairik tagi koina uba phangi chapter verse tagi masi yamna nungaijai ai isagi oinasu kanjarubada yamna harauningai ni aikoi aigi punchi si thawai si di ai dum khalli apau se nandagi tarak pachida aigi thawai si di aina ibungo Jesu Krista bu aigi papa sidagi kanbiba mapuni ibungo nang natana laitrene na lombanai daba punchi
ꯂꯣꯝꯕ ꯅꯥꯏꯗꯅ ꯍꯤꯡꯕ ꯅꯨꯡꯉꯥꯏꯕ ꯃꯐꯝꯗꯣ ꯃꯗꯨꯒꯤ ꯃꯐꯝꯗꯨꯗ ꯂꯩꯔꯨꯅꯅꯕꯒꯤꯗꯃꯛꯇꯗꯤ ꯏꯕꯨꯡꯉꯣ ꯅꯪ ꯅꯠꯇꯅ ꯂꯩꯇ꯭ꯔꯦꯅꯦꯅ ꯍꯥꯏꯕ ꯃꯇꯝꯗ ꯏꯕꯨꯡꯉꯣꯅ ꯑꯩꯒꯤ ꯑꯔꯥꯟ ꯈꯨꯕꯝꯁꯦ ꯂꯦꯝꯅ ꯄꯤꯕꯤꯔꯦ ꯑꯗꯣ ꯃꯁꯤꯒꯤ ꯑꯔꯥꯟ ꯈꯨꯕꯝꯁꯤꯁꯨ ꯑꯃꯨꯛ ꯃꯥꯡꯗꯦꯅ ꯍꯥꯏꯔꯦꯕ ꯑꯗꯨꯕꯨ ꯃꯁꯤꯗ ꯑꯩꯅ ꯑꯩꯒꯤ ꯏꯁꯥꯁꯤ ꯑꯩꯒꯤ ꯋꯥꯈꯜ ꯄꯨꯛꯅꯤꯡ ꯋꯥꯈꯜꯁꯤꯅ ꯑꯩꯅ ꯈꯟꯖꯔꯛꯄꯗꯨꯗꯤ ꯑꯔꯥꯟ ꯈꯨꯕꯝꯗꯤ ꯃꯥꯡꯗ꯭ꯔꯦ ꯑꯗꯨꯕꯨ ꯑꯩꯅ ꯏꯕꯨꯡꯉꯣꯒꯤ ꯊꯧꯒꯜꯁꯤ ꯑꯩꯈꯣꯏꯅ ꯇꯧꯖꯔꯛꯄ ꯃꯇꯝꯗ ꯑꯩꯒꯤ ꯍꯛꯆꯥꯡꯁꯤꯁꯨ ꯁꯦꯡꯅ ꯂꯩꯕꯁꯤ ꯏꯕꯨꯡꯉꯣꯅ ꯄꯥꯝꯃꯤ ꯍꯥꯏꯕꯁꯤ ꯏꯕꯨꯡꯉꯣꯒꯤ ꯋꯥꯍꯩ ꯑꯁꯤꯗꯒꯤ ꯑꯩꯈꯣꯏꯅ ꯎꯕ ꯈꯪꯃꯤꯟꯅꯕ ꯌꯥꯕꯗꯨꯅꯤ ꯑꯗꯨꯅ ꯌꯥꯝꯅ ꯅꯨꯡꯉꯥꯏꯖꯕ ꯑꯗꯨꯗꯤ ꯑꯩꯈꯣꯏ ꯑꯁꯦꯡꯕ ꯏꯔꯥꯠꯄꯣꯠ ꯑꯣꯏꯅ ꯀꯠꯂꯨ ꯍꯥꯏꯕꯁꯤ ꯑꯩꯈꯣই ꯋꯥꯅꯤꯡꯉꯥꯏ ꯂꯩꯇ꯭ꯔꯦ ꯍꯥꯏꯕꯁꯤ ꯑꯩꯅ ꯉꯁꯤꯒꯤ ꯅꯨꯃꯤꯠꯇ ꯍꯥꯏꯖꯅꯤꯡꯉꯤ ꯑꯗꯨꯒ ꯉꯔꯥꯡꯗꯁꯨ ꯑꯩꯈꯣꯏꯅ ꯇꯥꯈꯤꯕ ꯋꯥꯄꯥꯎ ꯑꯗꯨꯗ ꯇꯝꯕꯤꯈꯤꯕꯗꯨꯗ ꯀꯔꯤꯅꯣ ꯍꯥꯏꯕ ꯃꯇꯝꯗ ꯑꯩꯈꯣꯏ ꯅꯤꯡꯊꯧ ꯃꯩꯅꯨꯡꯗ ꯂꯪꯖꯟꯕ ꯅꯤꯡꯊꯧꯗꯣ ꯍꯧꯖꯤꯛꯁꯨ ꯑꯩꯈꯣꯏ ꯍꯤꯔꯝ ꯑꯃꯗ ꯅꯠꯇ꯭ꯔꯒ ꯍꯤꯔꯝ ꯑꯃꯗ ꯊꯥꯗꯣꯛꯄ ꯉꯝꯗꯕ ꯍꯥꯏꯔꯤꯕ ꯍꯤꯔꯝꯁꯤꯗꯤ ꯃꯥꯟꯅꯔꯝꯗꯕ ꯌꯥꯏ ꯀꯅꯥꯒꯨꯝꯕ ꯑꯃꯈꯛꯅ ꯃꯥꯒꯤ ꯀꯩꯅꯣ ꯆꯥꯔꯤꯕ ꯀꯔꯤ ꯍꯥꯏꯇꯥꯔꯦ ꯅꯤꯁꯥ ꯊꯥꯗꯣꯛꯄ ꯉꯝꯗꯕ ꯅꯤꯁꯥ ꯑꯗꯨꯒ ꯀꯅꯥꯒꯨꯝꯕ ꯑꯃꯈꯛꯅ ꯋꯥꯍꯩ ꯊꯤꯕ ꯇꯣꯉꯥꯟ ꯇꯣꯉꯥꯟꯕ ꯃꯑꯣꯡꯗ ꯑꯩꯈꯣই ꯃꯥꯟꯅꯔꯝꯗꯕ ꯌꯥꯏ ꯑꯗꯨꯕꯨ ꯍꯤꯔꯝ ꯄꯨꯝꯅꯃꯛꯁꯤꯡ ꯑꯁꯤ ꯑꯩꯈꯣꯏꯅ ꯍꯛꯆꯥꯡ ꯑꯣꯏꯅ ꯑꯩꯈꯣꯏꯅ ꯄꯥꯟꯕꯁꯤꯗ ꯏꯁꯦꯡ ꯁꯦꯡꯅ ꯑꯩꯈꯣই ꯀꯠꯅꯅꯕꯒꯤꯗꯃꯛꯇ ꯃꯄꯨ ꯏꯕꯨꯡꯉꯣꯅ ꯑꯩꯈꯣꯏꯗꯒꯤ ꯄꯥꯝꯕꯅꯤ ꯍꯥꯏꯕꯁꯤ ꯉꯁꯤꯒꯤ ꯏꯁꯣꯔꯒꯤ ꯋꯥꯍꯩ ꯑꯁꯤꯗꯒꯤ ꯑꯩꯈꯣꯏꯅ ꯈꯪꯕ ꯌꯥꯕꯗꯨꯅꯤ ꯑꯗꯨꯅ ꯑꯩꯈꯣꯏꯒꯤ ꯍꯛꯆꯥꯡ ꯑꯁꯤꯁꯨ ꯁꯦꯡꯅ ꯊꯝꯕꯁꯦ ꯏꯕꯨꯡꯉꯣꯅ ꯄꯥꯝꯕ ꯃꯔꯝꯗꯒꯤ ꯑꯩꯈꯣꯏꯗ ꯃꯁꯤꯒꯤ ꯋꯥꯍꯩ ꯑꯁꯤ ꯑꯩꯈꯣꯏꯗ ꯍꯥꯏꯕꯤꯕꯅꯤ ꯍꯥꯏꯕꯁꯤ ꯑꯩꯅ ꯍꯥꯏꯖꯅꯤꯡꯉꯤ ꯑꯗꯨꯅ ꯅꯨꯡꯁꯤꯔꯕ ꯏꯆꯤꯟ ꯏꯅꯥꯎꯁꯤꯡ ꯑꯩꯈꯣꯏ ꯉꯁꯤꯒꯤ ꯅꯨꯃꯤꯠꯇ ꯑꯩꯅ ꯍꯥꯏꯖꯅꯤꯡꯕꯗꯤ ꯀꯔꯤꯅꯣ ꯍꯥꯏꯕ ꯃꯇꯝꯗ ꯑꯩꯈꯣꯏꯒꯤ ꯋꯥꯈꯜꯗ ꯈꯟꯁꯤ ꯏꯆꯤꯟ ꯏꯅꯥꯎꯁꯤꯡ ꯑꯩꯅ ꯉꯁꯤ ꯑꯩꯉꯣꯟꯗ ꯂꯩꯔꯤꯕ ꯉꯔꯥꯡꯗꯁꯨ ꯍꯥꯏꯈ꯭ꯔꯦ ꯑꯩꯉꯣꯟꯗ ꯂꯩꯔꯤꯕ ꯑꯁꯣꯟꯕꯁꯤꯡꯗꯣ ꯑꯩꯈꯣꯏ ꯈꯪꯃꯤꯟꯅꯁꯤ ꯍꯥꯏꯗꯨꯅ ꯃꯗꯨꯒꯤ ꯃꯇꯥꯡ ꯑꯗꯨꯗ ꯑꯩꯈꯣꯏꯅ ꯏꯁꯣꯔꯗ ꯉꯥꯖꯔꯒ ꯑꯩꯒꯤ ꯄꯥꯡꯒꯜ ꯑꯩꯒꯤ ꯂꯧꯁꯤꯡꯒꯤ ꯑꯩꯒꯤ ꯍꯣꯠꯅꯕꯒꯤ ꯃꯄꯥꯟꯅꯗꯤ ꯉꯝꯖꯗ꯭ꯔꯦꯅ ꯍꯥꯏꯕ ꯋꯥꯍꯩꯗꯨ ꯃꯗꯨꯒ ꯀꯣꯟꯅꯅ ꯉꯁꯤ ꯑꯩꯈꯣꯏ ꯁꯦꯡꯅ ꯉꯁꯤꯁꯨꯅꯤ ꯑꯩꯅ ꯃꯗꯨꯒꯤ ꯀꯩꯅꯣꯁꯦ ꯋꯥꯄꯥꯎꯗꯣ ꯇꯥꯕꯗꯒꯤ ꯑꯩꯒꯤ ꯊꯃꯣꯏꯗ ꯇꯦꯟꯅ ꯑꯩꯅ ꯍꯥꯏꯖꯅꯤꯡꯕ ꯑꯗꯨꯗꯤ ꯑꯩꯈꯣꯏꯅ ꯊꯥꯗꯣꯛꯄ ꯉꯝꯗꯕ ꯄꯨꯝꯅꯃꯛꯁꯤꯡ ꯑꯁꯤ ꯃꯁꯤ ꯏꯁꯣꯔꯗ ꯁꯤꯟꯅꯖꯔꯒ ꯃꯗꯨꯁꯨ ꯏꯔꯥꯠꯄꯣꯠ ꯑꯃꯒꯨꯝꯅ ꯏꯁꯣꯔꯅꯗꯤ ꯎꯕꯤꯔꯤꯕꯅꯤ ꯍꯥꯏꯕꯁꯤ ꯑꯩꯅ ꯍꯥꯏꯖꯅꯤꯡꯉꯤ ꯑꯩꯅ ꯉꯁꯤ ꯍꯥꯏꯖꯕꯁꯦ ꯏꯔꯥꯠꯄꯣꯠ ꯑꯣꯏꯅ ꯅꯪꯒꯤ ꯍꯛꯆꯥꯡꯕꯨ ꯑꯁꯦꯡꯕ ꯏꯔꯥꯠꯄꯣꯠ ꯑꯣꯏꯅ ꯀꯠꯂꯨ ꯍꯥꯏꯕꯁꯤ ꯇꯁꯦꯡꯅ ꯅꯤꯜꯀꯥꯟꯇꯅ ꯌꯥꯊꯪ ꯑꯣꯏꯅ ꯍꯥꯏꯕ ꯅꯠꯆꯗꯦꯀꯣ ꯏꯆꯤꯟ ꯏꯅꯥꯎꯁꯤꯡ ꯅꯤꯜꯀꯥꯟꯇꯅ ꯑꯩꯅ ꯌꯥꯊꯪ ꯑꯣꯏꯅ ꯍꯥꯏꯖꯕ ꯅꯠꯆꯗꯦ ꯃꯁꯤ ꯏꯁꯣꯔꯒꯤ ꯋꯥꯍꯩꯗ ꯏꯅ ꯂꯩ ꯑꯩꯈꯣꯏ ꯑꯔꯥꯟ ꯈꯨꯕꯝ ꯐꯪꯕ ꯑꯣꯏꯔꯕꯁꯨ ꯑꯩꯒꯤ ꯍꯛꯆꯥꯡꯁꯦ ꯁꯦꯡꯅ ꯂꯩꯕꯁꯤ ꯏꯕꯨꯡꯉꯣꯅ ꯄꯥꯝꯃꯤ ꯑꯗꯨꯅ ꯃꯗꯨꯒꯤ ꯃꯔꯝꯗꯒꯤ ꯍꯛꯆꯥꯡ ꯈꯛꯇ ꯅꯠꯇꯅ ꯏꯕꯨꯡꯉꯣꯅ ꯄꯥꯝꯕꯁꯤꯗꯤ ꯌꯥꯝꯈ꯭ꯔꯦ ꯑꯩꯈꯣꯏꯗꯒꯤ ꯑꯗꯨꯅ ꯃꯗꯨꯗꯤ ꯑꯩꯈꯣꯏ ꯏꯁꯥꯅ ꯈꯪꯉꯤ ꯑꯗꯨꯅ ꯑꯩꯈꯣꯏꯅ ꯃꯁꯤ ꯑꯩꯈꯣꯏ ꯏꯁꯣꯔꯗ ꯑꯩꯅ ꯃꯄꯨ ꯏꯕꯨꯡꯉꯣꯕꯨ ꯊꯥꯒꯠꯄ ꯃꯇꯝ ꯈꯨꯔꯨꯝꯖꯕ ꯃꯇꯝ ꯏꯆꯤꯟ ꯏꯅꯥꯎꯁꯤꯡꯒ ꯂꯣꯏꯅꯕ ꯃꯇꯝ ꯏꯆꯤꯟ ꯏꯅꯥꯎꯁꯤꯡꯒꯤ ꯃꯔꯛꯇ ꯑꯩꯅ ꯄꯨꯟꯕ ꯃꯇꯝꯗ ꯍꯩꯅꯗꯕ ꯏꯕꯨꯡꯉꯣꯒꯤ ꯊꯧꯒꯜ ꯇꯧꯔꯛꯄ ꯃꯇꯝꯗ ꯏꯆꯤꯟ ꯏꯅꯥꯎꯁꯤꯡꯒ ꯂꯩꯃꯤꯟꯅꯕ ꯃꯇꯝꯗ ꯍꯩꯅꯗꯕꯁꯤꯡ ꯅꯨꯡꯉꯥꯏꯇꯕꯁꯤꯡ ꯑꯗꯨꯒꯨꯝꯂꯕ ꯃꯌꯥꯝ ꯑꯃ ꯑꯩꯈꯣꯏꯗ ꯑꯄꯟꯕ ꯂꯩꯕꯁꯤꯡꯗꯨ ꯑꯩꯈꯣꯏ ꯏꯁꯥꯅ ꯈꯪꯖꯔꯒ ꯃꯗꯨꯗꯒꯤ ꯑꯩꯈꯣꯏ ꯊꯥꯗꯣꯛꯄ ꯉꯝꯂꯦ ꯍꯥꯏꯕꯁꯤ ꯈ꯭ꯔꯤꯁꯇꯒꯤ ꯃꯄꯥꯟꯅ ꯉꯁꯤꯒꯤ ꯅꯨꯃꯤꯠꯇ ꯑꯩꯈꯣꯏꯅ ꯍꯥꯏꯗꯣꯛꯆꯔꯒ ꯃꯗꯨꯗꯒꯤ ꯑꯩꯈꯣই ꯍꯔꯥꯎꯅ ꯑꯩꯈꯣꯏ ꯏꯕꯨꯡꯉꯣꯕꯨ ꯊꯧꯒꯜ ꯇꯧꯗꯨꯅ ꯃꯥꯡꯂꯣꯝꯗ ꯆꯠꯈꯠꯃꯤꯟꯅꯁꯤ ꯍꯥꯏꯕꯁꯤ ꯑꯩꯅ ꯍꯥꯏꯖꯅꯤꯡꯉꯤ ꯉꯁꯤꯒꯤ ꯅꯨꯃꯤꯠꯇ ꯑꯗꯨꯅ ꯑꯔꯣꯏꯕ ꯑꯣꯏꯅ ꯑꯩꯅ ꯍꯥꯏꯖꯅꯤꯡꯕꯗꯨꯗꯤ ꯏꯆꯤꯟ ꯏꯅꯥꯎꯁꯤꯡ ꯑꯩꯈꯣꯏꯗ ꯂꯩꯖꯔꯤꯕ ꯑꯩꯅ ꯕꯥꯏꯕꯜ ꯄꯥꯖꯔꯨꯕ ꯑꯩꯅ ꯈ꯭ꯔꯤꯁꯇꯦꯟ ꯑꯣꯏꯔꯨꯕ ꯅꯠꯇ꯭ꯔꯒ ꯑꯩꯅ ꯌꯥꯝꯅ ꯏꯁꯩ ꯍꯩꯔꯨꯕ ꯑꯗꯨꯒ ꯌꯥꯝꯅ ꯒ꯭ꯌꯥꯟ ꯂꯩꯕ ꯃꯔꯝꯗꯒꯤ ꯍꯥꯏꯔꯤꯕ
ꯏꯁꯣꯔꯅ ꯏꯔꯥꯠꯄꯣꯠ ꯑꯣꯏꯅ ꯀꯠꯂꯨ ꯍꯥꯏꯕꯁꯤ ꯉꯝꯒꯗ꯭ꯔꯥ ꯏꯆꯤꯟ ꯏꯅꯥꯎꯁꯤꯡ? ꯃꯁꯤꯗꯤ ꯃꯄꯨ ꯏꯕꯨꯡꯉꯣꯒꯤ ꯊꯧꯖꯥꯜ ꯑꯗꯨꯅ ꯑꯩꯈꯣꯏꯗ ꯂꯣꯏꯅꯕꯤꯔꯕ ꯃꯇꯝ, ꯂꯣꯏꯅꯔꯦ ꯍꯥꯏꯗꯨꯅ ꯈꯪꯂꯕ ꯃꯇꯝ ꯑꯗꯨꯗ ꯍꯥꯏꯔꯤꯕ ꯏꯕꯨꯡꯉꯣꯅ ꯄꯥꯝꯕ ꯏꯔꯥꯠꯄꯣꯠ ꯑꯗꯨ ꯑꯩꯈꯣꯏꯅ ꯀꯠꯄ ꯉꯝꯂꯦ ꯍꯥꯏꯕꯁꯤ ꯇꯁꯦꯡꯅ ꯑꯩꯈꯣꯏ ꯃꯗꯨꯗ ꯐꯥꯎꯔꯛꯀꯅꯤ. ꯑꯩꯈꯣꯏ ꯏꯁꯥꯗꯒꯤ ꯅꯣꯡꯃꯒꯤ ꯄꯥꯜꯂꯤꯕ ꯃꯤꯄꯥꯜ ꯑꯗꯨꯗꯒꯤ ꯑꯩꯈꯣꯏ ꯏꯆꯤꯟ ꯏꯅꯥꯎꯁꯤꯡ ꯇꯤꯟꯅꯕ ꯃꯔꯛꯇꯒꯤꯁꯨ ꯑꯩꯒꯤ ꯑꯍꯣꯡꯕꯗꯣ ꯏꯕꯨꯡꯉꯣꯅ ꯑꯩ ꯏꯁꯥꯅ ꯎꯖꯕ ꯐꯪꯉꯛꯀꯅꯤ. ꯃꯇꯝꯗꯨꯗ ꯑꯩꯈꯣꯏꯅ ꯏꯕꯨꯡꯉꯣꯕꯨ ꯍꯦꯟꯅ ꯊꯥꯒꯠꯂꯛꯀꯅꯤ. ꯏꯁꯥꯕꯨ ꯊꯥꯒꯠꯄꯒꯤ ꯃꯍꯨꯠꯇ ꯏꯕꯨꯡꯉꯣꯕꯨ ꯊꯥꯒꯠꯂꯛꯀꯅꯤ ꯍꯥꯏꯕꯁꯤ ꯑꯩꯅ ꯉꯁꯤꯒꯤ ꯅꯨꯃꯤꯠꯇ ꯍꯥꯏꯖꯅꯤꯡꯕꯗꯨꯅꯤ. ꯑꯗꯨꯅ ꯑꯩꯅ ꯑꯔꯣꯏꯕ ꯑꯣꯏꯅ ꯑꯃꯨꯛꯀꯁꯨ ꯑꯩꯅ ꯍꯥꯏꯖꯕꯗꯨꯗꯤ ꯑꯩꯈꯣꯏ ꯃꯁꯤꯗ ꯅꯪ ꯏꯆꯝ ꯆꯝꯅ ꯏꯔꯝꯕ ꯅꯠꯆꯗꯦ ꯍꯥꯏꯕꯁꯤ ꯑꯩꯅ ꯍꯥꯏꯖꯅꯤꯡꯉꯤ. ꯏꯆꯤꯟ ꯏꯅꯥꯎꯁꯤꯡꯗ ꯇꯁꯦꯡꯅ ꯑꯩꯈꯣꯏꯒꯤ ꯄꯨꯛꯅꯤꯡ ꯋꯥꯈꯜ ꯍꯛꯆꯥꯡ ꯄꯨꯝꯅꯃꯛꯁꯦ ꯏꯕꯨꯡꯉꯣꯅ ꯇꯁꯦꯡꯅ, ꯑꯗꯨꯕꯨ ꯃꯥꯏꯀꯩ ꯑꯃꯔꯣꯝꯗ ꯑꯩꯅ ꯍꯥꯏꯅꯤꯡꯕꯗꯨꯗꯤ ꯏꯔꯨꯖ ꯃꯥꯏꯊꯔꯨꯔꯒ ꯑꯗꯨꯗꯒꯤ ꯇꯣꯉꯥꯟ ꯇꯣꯉꯥꯟꯕ ꯍꯛꯆꯥꯡ ꯅꯥꯜꯂꯒ ꯍꯛꯆꯥꯡꯗ ꯑꯅꯥꯟꯕ ꯐꯤ ꯁꯦꯠꯂꯒ ꯍꯛꯆꯥꯡꯁꯦ ꯑꯩꯈꯣꯏꯒꯤ ꯀꯦꯔꯒ ꯃꯦꯀꯞ ꯇꯧꯔꯒ ꯑꯗꯨꯒꯨꯝꯂꯕ ꯃꯑꯣꯡꯗ ꯅꯥꯟꯕ ꯃꯗꯨ ꯅꯠꯆꯗꯦꯀꯣ ꯏꯔꯥꯠꯄꯣꯠ ꯑꯣꯏꯅ ꯀꯠꯄ ꯍꯥꯏꯕꯁꯤ. ꯑꯗꯨꯅ ꯍꯣꯏ, ꯃꯔꯨꯑꯣꯏꯅ ꯑꯩꯈꯣꯏꯅ ꯊꯥꯗꯣꯛꯄ ꯉꯝꯗꯕ ꯇꯣꯉꯥꯟ ꯇꯣꯉꯥꯟꯕ ꯑꯩꯈꯣꯏ ꯂꯩ. ꯉꯔꯥꯡꯗꯒꯤꯁꯨ ꯑꯩꯈꯣꯏ ꯃꯊꯪ ꯇꯥꯅ ꯂꯥꯛꯑꯦ. ꯑꯗꯨꯒꯨꯝꯂꯕꯁꯤꯡ ꯑꯗꯨ ꯑꯩꯈꯣꯏ ꯏꯁꯣꯔꯒꯤ ꯏꯕꯨꯡꯉꯣꯒꯤ ꯊꯧꯖꯥꯜ ꯑꯗꯨꯗ ꯉꯥꯖꯔꯒ ꯃꯗꯨ ꯄꯨꯝꯅꯃꯛꯇꯣ ꯏꯁꯣꯔꯅ ꯂꯧꯊꯣꯛꯄꯤꯔꯦ ꯍꯥꯏꯕꯗꯨꯒꯤ ꯃꯗꯨꯒꯤ ꯅꯨꯡꯉꯥꯏꯖꯕ ꯑꯁꯦꯡꯕ ꯄꯨꯟꯁꯤ ꯑꯗꯨꯒ ꯀꯣꯟꯅꯅ ꯏꯕꯨꯡꯉꯣꯗ ꯑꯩꯈꯣꯏ ꯆꯪꯖꯕ, ꯑꯩꯈꯣই ꯊꯥꯒꯠꯃꯤꯟꯅꯕ ꯃꯗꯨꯅꯤ ꯃꯄꯨ ꯏꯕꯨꯡꯉꯣꯅ ꯄꯥꯝꯕꯁꯤ, ꯍꯦꯟꯅ ꯄꯥꯝꯕꯁꯤ ꯍꯥꯏꯕꯁꯤ ꯉꯁꯤꯒꯤ ꯄꯔꯥ ꯑꯁꯤꯗꯒꯤ ꯑꯩꯈꯣꯏꯅ ꯈꯪꯃꯤꯟꯅꯕꯗꯨꯅꯤ. ꯏꯁꯣꯔꯅ ꯄꯨꯝꯅꯃꯛ ꯑꯩꯈꯣꯏꯗ ꯉꯝꯍꯟꯕꯤꯔꯦ, ꯃꯗꯨꯒꯤ ꯄꯥꯡꯒꯜ ꯑꯗꯨ ꯑꯩꯈꯣꯏꯗ ꯄꯤꯕꯤꯔꯦ ꯍꯥꯏꯕꯁꯤ ꯑꯩꯈꯣꯏꯅ ꯈꯪꯃꯤꯟꯅꯁꯤ. ꯑꯩꯈꯣꯏ ꯉꯝꯂꯣꯏꯗꯕ ꯑꯣꯏꯔꯕꯗꯤ ꯀꯠꯂꯨ ꯍꯥꯏꯔꯝꯃꯣꯏ. ꯉꯝꯕ ꯃꯔꯝꯗꯒꯤ ꯉꯝꯕꯒꯤ ꯄꯥꯡꯒꯜꯗꯣ ꯏꯁꯣꯔꯅ ꯑꯩꯈꯣꯏꯗ ꯄꯤꯕꯤꯔꯦ ꯍꯥꯏꯕꯁꯤ ꯈꯪꯃꯤꯟꯅꯁꯤ. ꯑꯩꯁꯨ ꯌꯨꯝꯗ ꯆꯠꯂꯒ ꯑꯩ ꯁꯥꯖꯦꯟ ꯍꯧꯖꯔꯒꯅꯤ. ꯏꯆꯤꯟ ꯏꯅꯥꯎꯁꯤꯡ, ꯑꯩꯉꯣꯟꯗꯁꯨ ꯑꯗꯨꯒꯨꯝꯂꯕ ꯊꯥꯗꯣꯛꯄ ꯉꯝꯗꯕ ꯃꯌꯥꯝ ꯑꯃ ꯂꯩ ꯍꯥꯏꯕꯁꯤ ꯑꯩꯅ ꯍꯥꯏꯖꯅꯤꯡꯉꯤ. ꯑꯗꯨꯅ ꯑꯩꯒꯤ ꯄꯨꯟꯁꯤꯗ ꯍꯥꯏꯖꯕꯁꯤꯒꯨꯝꯅ ꯉꯁꯤ ꯑꯩꯅ ꯆꯥꯔꯝꯕ, ꯈꯨꯗꯝ ꯑꯣꯏꯅ ꯍꯥꯏꯔꯁꯤ, ꯑꯩ ꯀꯩꯅꯣꯁꯨ ꯍꯥꯏꯔꯒꯦ, ꯗ꯭ꯔꯛ ꯍꯥꯏꯖꯔꯒꯦꯀꯣ. ꯖꯨꯗꯤ ꯏꯅꯥꯎꯁꯨ ꯊꯛꯑꯝꯃꯤ ꯍꯥꯏ. ꯑꯗꯩ ꯑꯩꯅ ꯆꯥꯕꯗꯁꯨ ꯑꯩ ꯍꯥꯏꯖꯔꯣꯏꯒꯦ, ꯗ꯭ꯔꯛ ꯍꯥꯏꯔꯒꯦ. ꯗ꯭ꯔꯛꯁꯦ ꯊꯥꯗꯣꯛꯄ ꯑꯣꯏꯔꯁꯨꯕ, ꯗ꯭ꯔꯛꯁꯦ ꯑꯩꯅ ꯊꯥꯗꯣꯛꯑꯦꯕꯀꯣ, ꯊꯥꯗꯣꯛꯄ ꯑꯣꯏꯔꯁꯨ ꯑꯩ ꯏꯆꯤꯟ ꯏꯅꯥꯎꯁꯤꯡꯒ ꯇꯤꯟꯅꯕ ꯉꯝꯕ ꯃꯤ ꯑꯣꯏꯔꯤꯕ꯭ꯔꯥ ꯍꯥꯏꯕꯁꯤ ꯈꯟꯁꯤ. ꯏꯆꯤꯟ ꯏꯅꯥꯎꯁꯤꯡ, ꯅꯨꯡꯁꯤꯅ ꯇꯤꯟꯅꯕ ꯉꯝꯕ ꯃꯤ ꯑꯃ ꯑꯣꯏꯔꯤꯕ꯭ꯔꯥ ꯍꯥꯏꯕꯁꯤ ꯃꯗꯨꯁꯨ ꯏꯔꯥꯠꯄꯣꯠ ꯑꯃꯒꯤ ꯃꯅꯨꯡ ꯆꯟꯕꯅꯤ. ꯏꯆꯤꯟ ꯏꯅꯥꯎꯁꯤꯡ, ꯑꯗꯨꯅ ꯉꯁꯤ ꯑꯩꯈꯣꯏꯒꯤ ꯄꯨꯛꯅꯤꯡꯗ ꯈꯟꯁꯤ. ꯏꯆꯤꯟ ꯏꯅꯥꯎꯁꯤꯡ, ꯀꯔꯝꯕ ꯍꯤꯔꯝꯗ ꯑꯩꯈꯣꯏ ꯊꯥꯗꯣꯛꯄ ꯉꯝꯗꯕ ꯂꯩꯔꯤꯕꯒꯦ ꯍꯥꯏꯕꯁꯤ. ꯑꯗꯨꯅ ꯉꯁꯤ ꯑꯩꯈꯣꯏ ꯅꯍꯥꯟꯗꯒꯤ ꯑꯩꯈꯣꯏ ꯃꯔꯨꯑꯣꯏꯅ ꯈꯜꯂꯒ ꯑꯩꯈꯣꯏ ꯗꯦꯜꯂꯤꯗ ꯂꯩꯔꯤꯉꯩꯗ ꯑꯩꯈꯣꯏ ꯏꯁꯣꯔꯒꯤ ꯊꯋꯥꯏꯅ ꯈꯟꯕꯤꯔꯒ ꯑꯩꯈꯣꯏ ꯉꯔꯥꯡꯗꯒꯤ ꯅꯍꯥꯟꯗꯒꯤ ꯑꯩꯈꯣꯏꯅ ꯇꯥꯔꯛꯄꯁꯦ, ꯃꯁꯤ ꯑꯩꯈꯣꯏ ꯃꯗꯨ ꯃꯍꯩ ꯌꯥꯜꯂꯦ ꯍꯥꯏꯕꯁꯤ ꯑꯩꯈꯣꯏ ꯈꯪꯃꯤꯟꯅꯁꯤ. ꯏꯆꯤꯟ ꯏꯅꯥꯎꯁꯤꯡ, ꯑꯗꯨꯅ ꯑꯩ ꯑꯃꯨꯛꯀꯁꯨ ꯍꯥꯟꯅ ꯍꯥꯏꯖꯒꯦ, ꯃꯇꯝꯁꯦ ꯂꯥꯜꯂꯦ. ꯗ꯭ꯔꯛ ꯍꯥꯏꯔꯤꯕ ꯅꯤꯁꯥ ꯃꯁꯤ ꯊꯥꯗꯣꯛꯑꯦ ꯂꯧꯔꯁꯤ. ꯑꯩ ꯅꯠꯇ꯭ꯔꯒ ꯂꯝꯆꯠ ꯅꯥꯏꯗꯕꯗꯣ ꯊꯥꯗꯣꯛꯑꯦ ꯂꯧꯔꯁꯤ. ꯈ꯭ꯋꯥꯏꯗꯒꯤ ꯐꯠꯇꯕ ꯄꯣꯛꯇꯕ ꯂꯝꯆꯠꯇꯣ ꯊꯥꯗꯣꯛꯑꯦ ꯂꯧꯔꯁꯤ. ꯑꯩꯒ ꯄꯨꯝꯅꯃꯛꯇꯤ ꯊꯥꯗꯣꯛꯑꯦꯀꯣ. ꯑꯩꯒ ꯏꯅꯥꯎꯒ ꯇꯤꯟꯅꯖꯥꯔꯅꯨ, ꯑꯩꯒ ꯑꯣꯖꯥꯒ ꯇꯤꯟꯅꯖꯥꯔꯅꯨꯅꯦ. ꯑꯩꯅ ꯑꯣꯖꯥꯁꯦ ꯐꯝ ꯂꯩꯔꯤꯗꯨꯒꯤ ꯑꯩ ꯊꯥꯗꯣꯛꯑꯕꯅꯤꯅ ꯁꯨꯃꯥꯏꯅ ꯀꯨꯔꯥꯏꯒ ꯅꯤꯛꯇꯅ ꯂꯩꯈꯠꯂꯣ. ꯑꯗꯨ ꯅꯠꯇ꯭ꯔꯒ ꯇꯣꯉꯥꯟ ꯇꯣꯉꯥꯟꯕ ꯃꯑꯣꯡꯗ ꯑꯩꯈꯣꯏꯒꯤ ꯃꯤ ꯈꯟꯅꯅꯕꯒꯤ ꯄꯥꯎ ꯄꯨꯡꯇꯝ ꯇꯝꯃꯣ. ꯊꯥꯗꯣꯛꯑꯦ, ꯅꯤꯁꯥ ꯀꯩꯀꯩꯗꯤ ꯂꯣꯏ ꯊꯥꯗꯣꯛꯑꯦ. ꯑꯗꯨꯒꯨꯝꯕ ꯑꯩꯈꯣꯏꯗ ꯌꯥꯎꯕ ꯑꯣꯏꯔꯕꯗꯤ, ꯌꯥꯎꯏ ꯍꯥꯏꯖꯕ ꯅꯠꯆꯗꯦꯀꯣ, ꯀꯅꯥꯒꯨꯝꯕ ꯑꯃꯈꯛꯇ ꯄꯥꯔꯁꯣꯅꯦꯜ ꯑꯣꯏꯅ ꯑꯩꯅ ꯈꯨꯠ ꯊꯤꯜꯂꯒ ꯍꯥꯏꯖꯕ ꯅꯠꯆꯗꯦ. ꯅꯨꯡꯁꯤꯔꯕ ꯏꯆꯤꯟ ꯏꯅꯥꯎꯁꯤꯡ, ꯃꯗꯨ ꯂꯩꯕ ꯑꯣꯏꯔꯕꯗꯤ ꯃꯗꯨꯁꯨ ꯑꯩꯈꯣꯏ ꯍꯟꯗꯛꯀꯤ ꯑꯩꯈꯣꯏꯁꯦ ꯒꯣꯁꯄꯦꯜ ꯀꯟꯐꯔꯦꯟꯁ ꯑꯁꯤꯒꯤ ꯃꯅꯨꯡ ꯑꯁꯤꯗꯒꯤ ꯑꯩꯈꯣꯏ ꯍꯦꯟꯅ ꯃꯍꯩ ꯌꯥꯟꯕꯗꯨ ꯑꯣꯏꯃꯤꯟꯅꯔꯁꯤ ꯍꯥꯏꯗꯨꯅ ꯏꯁꯣꯔꯒꯤ ꯄꯥꯡꯒꯜꯗ ꯉꯥꯖꯔꯁꯤ ꯍꯥꯏꯕꯁꯤ ꯑꯩꯅ ꯍꯥꯏꯖꯅꯤꯡꯉꯤ. ꯁꯣꯏꯗꯅ ꯉꯝꯍꯟꯕꯤꯔꯒꯅꯤ ꯍꯥꯏꯕꯁꯤ ꯑꯁꯤ ꯍꯥꯏꯔꯒ ꯑꯩ ꯂꯣꯏꯁꯤꯟꯖꯔꯒꯦ. ꯏꯁꯣꯔꯅ ꯕꯣꯔ ꯄꯤꯅꯕꯤꯕ ꯑꯣꯏꯁꯅꯨ.